ꯁ꯭ꯀꯨꯜꯁꯤꯡꯒꯤ ꯑꯀꯣꯏꯕꯗ ꯃꯌꯥꯏ ꯀꯥꯕ ꯆꯤꯟꯖꯥꯛꯁꯤꯡ ꯌꯣꯟꯕꯤꯗꯅꯕ ꯑꯃꯁꯨꯡ ꯆꯍꯤ 23ꯒꯤ ꯃꯈꯥꯗ ꯂꯩꯕ ꯅꯍꯥꯁꯤꯡꯗ ꯃꯌꯥꯏ ꯀꯥꯕ ꯆꯤꯟꯖꯥꯛꯁꯤꯡ ꯌꯣꯟꯕꯤꯗꯅꯕ ꯀꯪꯂꯩ ꯄꯅꯥꯁꯅ ꯑꯥꯄꯤꯜ ꯇꯧꯔꯛꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ The Kanglei People Against Narcotics and Psychotropic Substances, ꯀꯪꯂꯩ ꯄꯅꯥꯁꯀꯤ ꯁꯦꯀ꯭ꯔꯦꯇꯔꯤ ꯖꯦꯅꯔꯦꯜ ꯐꯨꯟꯗ꯭ꯔꯩ ꯋꯥꯍꯥꯁꯅ ꯋꯥꯐꯝꯁꯤꯡ ꯑꯁꯤ ꯐꯣꯡꯗꯣꯛꯂꯗꯨꯅ, ꯃꯍꯩꯂꯣꯏꯁꯪꯁꯤꯡꯒꯤ ꯃꯤꯇꯔ 100ꯒꯤ ꯃꯅꯨꯡꯗ ꯂꯩꯕ ꯃꯐꯝꯁꯤꯡꯗ ꯃꯌꯥꯏ ꯀꯥꯕ ꯆꯤꯟꯖꯥꯛꯁꯤꯡ ꯌꯣꯟꯕꯤꯗꯅꯕ, ꯂꯣꯏꯅꯅ ꯆꯍꯤ 23ꯒꯤ ꯃꯈꯥꯗ ꯂꯩꯕ ꯅꯍꯥꯁꯤꯡꯗ ꯗꯨꯀꯥꯟ ꯐꯝꯂꯤꯕ ꯏꯆꯤꯜ ꯏꯅꯥꯎꯁꯤꯡꯅ ꯃꯌꯥꯏ ꯀꯥꯕ ꯆꯤꯟꯖꯥꯛꯁꯤꯡ ꯑꯁꯤ ꯂꯥꯛꯂꯤꯕ ꯑꯣꯒꯁꯀꯤ ꯇꯥꯡ 12ꯗꯒꯤ ꯍꯧꯗꯨꯅ ꯌꯣꯟꯕꯤꯗꯅꯕ ꯑꯥꯄꯤꯜ ꯇꯧꯈꯤ꯫ ꯑꯩꯈꯣꯏ ꯉꯁꯤ ꯑꯁꯤ ꯀꯪꯂꯩ ꯄꯅꯥꯁꯅ ꯍꯧꯈꯤꯕ ꯁꯣꯛ 2022 ꯐꯦꯕ꯭ꯔꯨꯋꯥꯔꯤ 7ꯇ ꯁꯥꯐꯣꯡꯗꯨꯅ ꯏꯔꯝꯗꯝ ꯑꯁꯤꯗꯒꯤ ꯃꯌꯥꯏ ꯀꯥꯕ ꯆꯤꯟꯖꯥꯛ ꯃꯔꯨꯝ ꯐꯪꯅ ꯃꯨꯊꯠꯅꯅꯕꯒꯤ ꯋꯥꯈꯜꯂꯣꯟꯗ ꯃꯈꯜ ꯃꯈꯥ ꯀꯌꯥꯒꯤ ꯏꯍꯧ ꯈꯣꯡꯖꯪ ꯀꯌꯥ, ꯑꯩꯈꯣꯏ ꯑꯦꯀꯥꯗꯃꯤꯛ ꯑꯦꯋꯥꯔꯅꯦꯁꯅꯆꯤꯡꯕ ꯃꯈꯜ ꯃꯈꯥ ꯀꯌꯥꯒꯤ ꯈꯣꯡꯖꯪ ꯀꯌꯥ ꯆꯪꯁꯤꯟꯖꯗꯨꯅ ꯂꯥꯛꯏ꯫ ꯃꯁꯤꯒꯤ ꯃꯅꯨꯡ ꯆꯟꯅ ꯉꯁꯤꯃꯛꯁꯦ ꯑꯩꯈꯣꯏ ꯏꯔꯝꯗꯝ ꯑꯁꯤꯗ ꯂꯩꯔꯤꯕ ꯑꯩꯈꯣꯏꯒꯤ ꯍꯧꯒꯠꯂꯛꯂꯤꯕ ꯏꯔꯩꯆꯥ ꯃꯍꯩꯔꯣꯏꯁꯤꯡ, ꯆꯍꯤ ꯅꯧꯔꯤꯕ ꯃꯍꯩꯔꯣꯏꯁꯤꯡꯁꯤ ꯊꯛꯁꯤ ꯈꯥꯁꯤ ꯀꯥꯏꯁꯤꯜꯂꯛꯄ ꯑꯃꯗꯤ ꯆꯥꯔꯣꯏꯗꯕ ꯅꯤꯁꯥ ꯆꯥꯁꯤꯜꯂꯛꯄ, ꯃꯌꯥꯏ ꯀꯥꯕ ꯆꯤꯟꯖꯥꯛ ꯆꯥꯁꯤꯜꯂꯛꯄ, ꯃꯁꯤꯅ ꯃꯔꯝ ꯑꯣꯏꯔꯀꯥꯟꯗ ꯑꯩꯈꯣꯏ ꯀꯪꯂꯩ ꯄꯅꯥꯁꯅ ꯈꯔ ꯇ ꯑꯣꯏꯔꯁꯨ ꯊꯤꯡꯍꯧꯕ ꯉꯝꯒꯗ꯭ꯔꯥ ꯈꯟꯖꯕꯗꯒꯤ ꯑꯩꯈꯣꯏ ꯂꯥꯛꯂꯤꯕ ꯇꯥꯡ 12, ꯍꯌꯦꯡ ꯑꯁꯤꯗꯒꯤ ꯍꯧꯔꯒ ꯆꯍꯤ ꯅꯧꯔꯤꯕ, ꯆꯍꯤ 23 ꯁꯨꯗ꯭ꯔꯤꯕ ꯑꯉꯥꯡꯁꯤꯡꯗ ꯗꯨꯀꯥꯟ ꯐꯝꯕꯤꯔꯤꯕ, ꯚꯦꯟꯗꯔ ꯇꯧꯕꯤꯔꯤꯕ ꯄꯨꯝꯅꯃꯛꯅ ꯃꯌꯥꯏ ꯀꯥꯕ ꯆꯤꯟꯖꯥꯛ, ꯍꯥꯏꯕꯗꯤ ꯈꯩꯅꯤ, ꯖꯔꯗꯥ, ꯇꯂꯕ, ꯆꯨꯔꯨꯞꯅꯆꯤꯡꯕ ꯃꯈꯜ ꯑꯃꯠꯇ ꯌꯣꯟꯕꯤꯗꯅꯕ, ꯄꯤꯕꯤꯗꯅꯕ ꯑꯩꯈꯣꯏ ꯑꯥꯄꯤꯜ ꯇꯧꯖꯔꯤ꯫ ꯑꯅꯤꯁꯨꯕꯗ, ꯑꯩꯈꯣꯏ ꯄꯕ꯭ꯂꯤꯛ ꯄ꯭ꯂꯦꯁꯇ ꯃꯌꯥꯏ ꯀꯥꯕ ꯆꯤꯟꯖꯥꯛ, ꯆꯨꯔꯨꯞꯅꯆꯤꯡꯕ ꯃꯈꯜ ꯑꯃꯠꯇꯒꯤ ꯁꯤꯖꯤꯟꯅꯕꯤꯗꯅꯕ ꯍꯥꯏꯖꯔꯤ꯫ ꯂꯣꯏꯅꯅ ꯏꯔꯝꯗꯝ ꯑꯁꯤꯗ ꯂꯩꯔꯤꯕ ꯁ꯭ꯀꯨꯜ ꯀꯣꯂꯦꯖꯒꯤ ꯑꯀꯣꯏꯕ 100 ꯃꯤꯇꯔꯒꯤ ꯑꯀꯣꯏꯕꯗ ꯂꯩꯔꯤꯕ ꯁ꯭ꯀꯨꯜ ꯀꯣꯂꯦꯖꯁꯤꯡꯗ, ꯁꯤꯡꯒꯤ ꯑꯀꯣꯏꯕꯗ ꯗꯨꯀꯥꯟ ꯐꯝꯕꯤꯔꯤꯕ, ꯍꯣꯇꯦꯜ ꯇꯧꯕꯤꯔꯤꯕ ꯈ꯭ꯋꯥꯏ ꯄꯨꯝꯅꯃꯛꯅ ꯍꯥꯏꯔꯤꯕ ꯃꯌꯥꯏ ꯀꯥꯕ ꯆꯤꯟꯖꯥꯛ ꯑꯁꯦ ꯌꯣꯟꯕꯤꯗꯅꯕ ꯑꯃꯗꯤ ꯍꯥꯏꯔꯤꯕ ꯆꯍꯤ ꯅꯧꯔꯤꯕ ꯑꯉꯥꯡꯁꯤꯡꯗ ꯄꯤꯕꯤꯗꯅꯕ ꯑꯥꯄꯤꯜ ꯇꯧꯖꯔꯤ꯫ ꯍꯥꯏꯔꯤꯕ ꯑꯁꯤ ꯃꯃꯥꯡ ꯊꯛꯇꯒꯤꯁꯨ ꯑꯩꯈꯣꯏꯒꯤ ꯀꯣꯠꯄꯥ ꯑꯦꯛ 20 3/2003ꯗꯁꯨ ꯃꯌꯦꯛ ꯁꯦꯡꯅ ꯄꯜꯂꯤ꯫ ꯂꯣꯏꯅ ꯂꯣꯏꯅꯅ ꯏꯔꯝꯗꯝ ꯑꯁꯤꯗ ꯉꯁꯤ ꯉꯁꯤꯃꯛ ꯍꯔꯥꯎ ꯀꯨꯝꯍꯩ, ꯏꯁꯩ ꯅꯣꯡꯃꯥꯏ ꯑꯃꯗꯤ ꯙꯔꯃ ꯀꯔꯃꯒꯤ ꯊꯕꯛ ꯊꯧꯔꯝꯁꯤꯡ ꯄꯥꯡꯊꯣꯛꯄꯗ ꯃꯈꯜ ꯑꯃꯠꯇꯒꯤ ꯃꯌꯥꯏ ꯀꯥꯕ ꯆꯤꯟꯖꯥꯛ ꯁꯤꯖꯤꯟꯅꯕꯤꯗꯅꯕ ꯀꯪꯂꯩ ꯄꯅꯥꯁꯀꯤ ꯃꯥꯏꯀꯩꯗꯒꯤ ꯑꯥꯄꯤꯜ ꯇꯧꯖꯔꯤ꯫ ꯂꯣꯏꯅꯅ ꯃꯌꯥꯏ ꯀꯥꯕ ꯆꯤꯟꯖꯥꯛꯄꯨ ꯃꯔꯨ ꯐꯪꯅ ꯃꯨꯊꯠꯀꯦ ꯍꯥꯏꯔꯕꯗꯤ ꯃꯅꯤꯄꯨꯔ ꯒꯣꯔꯃꯦꯟ ꯑꯃꯁꯨꯡ ꯈꯨꯟꯅꯥꯏ ꯑꯁꯤꯗ ꯂꯩꯔꯤꯕ ꯃꯤꯄꯨꯝ ꯈꯨꯗꯤꯡꯃꯛꯅ ꯃꯌꯥꯏ ꯀꯥꯕ ꯆꯤꯟꯖꯥꯛ ꯊꯤꯡꯕꯗ ꯑꯩꯈꯣꯏ ꯄꯨꯟꯅ ꯊꯧꯗꯥꯡ ꯂꯧꯃꯤꯟꯅꯕ ꯆꯪꯏ꯫ ꯃꯔꯝ ꯑꯗꯨꯅ ꯀꯪꯂꯩ ꯄꯅꯥꯁ ꯈꯛꯇꯗ ꯑꯣꯟꯊꯣꯛꯄꯅ ꯃꯌꯥꯏ ꯀꯥꯕ ꯆꯤꯟꯖꯥꯛ ꯊꯤꯡꯕ ꯑꯁꯤ ꯃꯥꯏ ꯄꯥꯛꯂꯣꯏ ꯍꯥꯏꯅ ꯈꯟꯖꯔꯒ, ꯃꯌꯥꯏ ꯀꯥꯕ ꯆꯤꯟꯖꯥꯛ ꯊꯤꯡꯕꯒꯤ ꯏꯍꯧ ꯈꯣꯡꯖꯪ ꯑꯁꯤꯗ ꯏꯔꯝꯗꯝ ꯑꯁꯤꯗ ꯂꯩꯔꯤꯕ CSO, club, ꯃꯩꯔꯥ ꯄꯥꯏꯕꯤ ꯄꯥꯏ ꯄꯨꯝꯅꯃꯛꯅ ꯃꯇꯦꯡ ꯄꯥꯡꯕꯤꯗꯨꯅ ꯃꯌꯥꯏ ꯀꯥꯕ ꯆꯤꯟꯖꯥꯛ ꯊꯤꯡꯕꯒꯤ ꯏꯍꯧ ꯈꯣꯡꯖꯪ ꯑꯁꯤꯗ ꯄꯨꯟꯅ ꯁꯄꯣꯔꯠ ꯇꯧꯕꯤꯌꯨ ꯍꯥꯏꯗꯅ ꯀꯪꯂꯩ ꯄꯅꯥꯁꯀꯤ ꯃꯥꯏꯀꯩꯗꯒꯤ ꯅꯣꯜꯂꯨꯛꯅ ꯅꯤꯡꯁꯤꯡꯖꯔꯤ꯫